ꯍꯥꯏ ꯒꯥꯏꯁ, ꯒꯨꯗ ꯃꯣꯔꯅꯤꯡ ꯃꯌꯥꯝ, ꯒꯨꯗ ꯃꯣꯔꯅꯤꯡ꯫ ꯉꯁꯤꯗꯤ ꯃꯌꯥꯝ, ꯗꯤꯁꯦꯝꯕꯔꯒꯤ ꯗꯦꯠ 10, ꯑꯩꯈꯣꯏ ꯃꯥꯒꯤ ꯕꯔꯊꯗꯦ ꯅꯨꯃꯤꯠꯅꯤ꯫ ꯍꯦꯄꯤ ꯕꯔꯊꯗꯦ ꯏꯃꯥ꯫ ꯑꯗꯣ ꯏꯃꯥꯏ ꯃꯅꯥꯛꯇ ꯍꯧꯖꯤꯛ ꯆꯠꯇꯣꯏꯅꯦꯕꯀꯣ꯫ ꯑꯗꯣ ꯍꯧꯖꯤꯛ ꯆꯠꯇꯣꯏꯁꯦ, ꯍꯧꯖꯤꯛꯃꯛꯇꯤ ꯑꯩ ꯃꯥꯒꯤ ꯕꯔꯊꯗꯦ ꯋꯤꯁ ꯇꯧꯔꯣꯏꯕꯀꯣ꯫ ꯇꯧꯔꯣꯏ ꯍꯥꯏꯕꯗꯤ ꯍꯣꯔꯦꯟ ꯁꯔꯄ꯭ꯔꯥꯏꯁ ꯑꯣꯏꯅ ꯀꯦꯛ ꯃꯆꯥ ꯑꯝꯇꯪ ꯀꯩꯅꯣ ꯇꯧꯔꯒ ꯂꯩꯔꯒ ꯏꯃꯥꯒꯤ ꯀꯦꯛ ꯀꯛꯍꯟꯒꯦ ꯇꯧꯕꯅꯦꯕꯀꯣ꯫ ꯑꯗꯣ ꯖꯦꯝꯁꯁꯨ ꯊꯕꯛ ꯆꯠꯊꯣꯛꯄꯅꯤꯅ ꯍꯧꯖꯤꯛꯇꯤ ꯀꯅꯥꯝꯇ ꯂꯩꯇꯕꯅꯤꯅ ꯑꯩꯈꯣꯏ ꯏꯆꯤꯟ ꯏꯅꯥꯎ ꯑꯝꯇ ꯁꯨꯔꯔꯣꯏ꯫ ꯑꯗꯨꯅ ꯍꯧꯖꯤꯛꯇꯤ ꯇꯧꯔꯔꯣꯏꯕꯀꯣ꯫ ꯇꯥꯃꯣꯁꯨ ꯊꯕꯛ ꯆꯤꯟꯕꯅꯤꯅ ꯍꯧꯖꯤꯛꯇꯤ ꯃꯥꯁꯨ ꯌꯨꯝꯗ ꯂꯥꯛꯄ ꯅꯪꯉꯣꯏꯕꯀꯣ꯫ ꯑꯗꯨꯅ ꯅꯨꯡꯗꯥꯡ ꯑꯣꯏꯅ ꯇꯧꯔꯅꯤ꯫ ꯖꯦꯝꯁꯁꯨ ꯍꯜꯂꯛꯑꯒ ꯄꯨꯂꯞ ꯀꯦꯛ ꯃꯆꯥ ꯑꯃ ꯂꯧꯔꯒ ꯏꯃꯥꯏ ꯕꯔꯊꯗꯦ ꯇꯧꯕꯤꯗꯣꯏꯅꯦꯕꯀꯣ ꯉꯁꯤꯗꯤ꯫ ꯑꯗꯣ ꯍꯧꯖꯤꯛ ꯑꯌꯨꯛꯀꯤ ꯄꯨꯡ 11ꯃꯨꯛ ꯇꯥꯗꯣꯔꯦ, 10ꯒ ꯃꯤꯅꯤꯠ 45ꯃꯨꯛ ꯆꯠꯂꯦꯕꯀꯣ꯫ ꯑꯗꯣ ꯄꯪꯂꯥꯎꯗ ꯂꯥꯎꯋꯦ ꯏꯁꯤꯡ ꯊꯛꯀꯦꯅ꯫ ꯑꯗꯣ ꯃꯌꯥꯝ ꯌꯨꯝꯗ ꯆꯠꯂꯁꯦ, ꯀꯔꯤ ꯀꯔꯤ ꯇꯧꯕꯅꯣ ꯍꯥꯏꯕꯗꯣ ꯑꯩ ꯃꯌꯥꯝꯗ ꯁꯨꯝ ꯃꯊꯪ ꯃꯊꯪ ꯎꯠꯆꯔꯛꯀꯦ꯫ ꯑꯁ, ꯃꯥ ꯈꯜꯂꯛꯇꯣꯔꯦ ꯂꯣꯏꯅꯃꯛꯇꯣ꯫ ꯃꯤꯊꯥꯏꯒ ꯄꯤꯊꯣꯔꯛꯏꯁꯤꯗꯤ꯫ ꯁꯤꯗꯤ ꯃꯉꯣꯟꯗꯗꯤ ꯅꯨꯡꯉꯥꯏꯒꯗ꯭ꯔꯥ ꯈꯪꯗꯦ꯫ ꯕ꯭ꯔꯦꯗꯂꯣ? ꯁꯤ ꯄꯤꯔꯁꯤꯔꯣ? ꯄꯤꯌꯣ꯫ ꯕ꯭ꯔꯦꯗꯅ ꯍꯥꯎꯗꯧ ꯃꯥꯜꯂꯦꯅ ꯇꯧꯕꯅꯤꯗ꯫ ꯀꯦꯛ ꯂꯧꯒꯦ ꯇꯧꯕꯅꯦ꯫ ꯄꯤꯒꯦ, ꯄꯤꯒꯦ꯫ ꯑꯩꯈꯣꯏ ꯃꯥꯏ ꯕꯔꯊꯗꯦ꯫ ꯕꯔꯊꯗꯦꯗ ꯕ꯭ꯔꯦꯗ ꯑꯃ ꯆꯥꯔꯦ ꯑꯩꯁꯦ꯫ ꯅꯪꯅ ꯈꯟꯖꯕꯅꯤ ꯀꯩꯅꯣ꯫ ꯑꯗꯨꯅ ꯍꯥꯏꯁꯦ꯫ ꯏꯁ, ꯃꯤꯊꯥꯏꯒꯁꯦ ꯊꯝꯃꯛꯏꯁꯤꯗꯤ ꯅꯥꯀꯟꯗ꯫ ꯍꯨꯟꯗꯣꯛꯈ꯭ꯔꯣ, ꯍꯨꯟꯗꯣꯛꯈ꯭ꯔꯣ꯫ ꯐꯖꯔꯦ, ꯐꯖꯔꯦ꯫ ꯃꯣꯔꯣꯛ ꯁꯥꯔꯝꯃꯤꯔꯥ ꯃꯃꯥ ꯆꯥꯔ ꯆꯥꯔꯒ? ꯑꯗꯨ ꯏꯟꯊꯣꯔꯛꯑꯣ, ꯏꯟꯊꯣꯔꯛꯑꯣ꯫ ꯄꯤꯖꯔꯣ ꯈꯔ꯫ ꯈꯤꯇꯪ ꯇꯪꯈꯥꯏ ꯑꯃ ꯂꯧꯊꯣꯛꯑ ꯄꯤꯖꯍꯧꯔꯣ ꯌꯥꯔꯦ꯫ ꯍꯣꯔꯦꯟꯁꯨ ꯆꯥꯗꯣꯏꯅꯦ, ꯃꯌꯥꯝ ꯄꯤꯖꯁꯜꯂꯅꯣꯕ꯫ ꯀꯣꯠꯂ ꯆꯥꯔꯤꯁꯤꯗꯤ꯫ ꯍꯥꯡꯉꯣ꯫ ꯑꯩꯈꯣꯏ ꯃꯥꯒꯤ ꯍꯦꯄꯤ ꯕꯔꯊꯗꯦꯒꯤꯅꯦ꯫ ꯍꯥꯡꯕ ꯍꯩꯇꯦ, ꯄꯪꯕꯅꯤꯅ꯫ ꯀꯦꯛ ꯃꯆꯥ ꯑꯃ ꯁꯨꯝ ꯀꯛꯀꯦ ꯇꯧꯕꯅꯤꯗ꯫ ꯑꯩꯈꯣꯏ ꯖꯦꯝꯁꯁꯤ ꯆꯥꯛ ꯆꯥꯊꯣꯛꯈ꯭ꯔꯦ꯫ ꯐꯗꯤ ꯐꯖꯕꯅꯤ ꯏꯆꯝ ꯆꯝꯅ ꯀꯦꯛꯁꯦ꯫ ꯌꯦꯡꯉꯨ ꯂꯥꯎ ꯖꯦꯝꯁ, ꯀꯦꯛꯁꯦ ꯂꯤꯛꯂꯥꯒꯤꯅꯤ, ꯄꯥꯏꯅꯦꯄꯜꯅꯦ꯫ ꯁꯤ ꯂꯧꯈꯠꯂꯣ ꯏꯃꯥ, ꯁꯤꯒꯤ ꯕꯣꯛꯁꯁꯦ꯫ ꯑꯣ, ꯁꯨꯃꯥꯏꯅ ꯑꯣꯏꯅ ꯑꯣꯟꯊꯣꯛꯑꯁꯤ꯫ ꯑꯩꯗꯤ ꯏꯟꯈ꯭ꯔꯦ ꯑꯩꯈꯣꯏ ꯃꯥꯗ꯫ ꯌꯦꯟ ꯃꯍꯤ ꯑꯣꯏꯅ ꯏꯟꯈ꯭ꯔꯦ ꯃꯥꯅ꯫ ꯀꯣ꯫ ꯆꯥꯁꯤꯔꯥ? Happy birthday to you. Happy birthday to you. ꯏꯄꯤ ꯏꯄꯤ ꯇꯧꯔꯛꯀꯗꯕ ꯀꯧꯊꯣꯛꯎꯔꯗꯤ ꯏꯕꯣꯛꯁꯦ꯫ 57 ꯍꯥꯏꯗꯣꯏꯅꯤꯅꯦ ꯉꯁꯤꯗꯒꯤꯀꯣ꯫ 57꯫ 57꯫ ꯅꯉꯣꯟꯗ ꯍꯥꯟꯅ ꯏꯜꯂꯛꯑꯒꯦꯁꯦ, ꯍꯦꯄꯤ ꯕꯥꯔꯗꯦꯒꯤ꯫ ꯍꯦꯄꯤ ꯕꯥꯔꯗꯦ ꯏꯃꯥ, ꯅꯥꯒꯅꯨ꯫ ꯆꯍꯤ 100, 100, 200, 200 ꯄꯨꯟꯁꯤꯔꯣ꯫ ꯄꯨꯟꯁꯤꯔꯒꯦ꯫ ꯁꯦ, ꯁꯦ꯫ ꯅꯣꯏꯁꯨ ꯅꯥꯗ ꯌꯦꯛꯇꯕ, ꯑꯐꯕ, ꯑꯐꯕ ꯑꯣꯏꯔꯣ꯫ ꯂꯥꯛꯑꯣ꯫ ꯀꯦꯛ ꯆꯥꯔꯣ ꯂꯥꯛꯑꯣ꯫ ꯗꯥꯏꯇꯤꯡ ꯀꯥꯡꯕꯨ ꯉꯥꯛꯇꯅꯦꯃꯦ ꯁ꯭ꯋꯥꯏꯗ ꯂꯩꯁꯤꯡꯁꯦ꯫ ꯂꯥꯛꯑꯣ꯫ ꯀꯩꯗꯧꯋꯦ? ꯐꯝꯃꯣ, ꯅꯪ ꯑꯋꯥꯡꯕꯗꯨꯗꯤ ꯆꯟꯗꯦ ꯑꯩ ꯚꯤꯗꯤꯑꯣꯗ꯫ ꯑꯩꯉꯣꯟꯗ ꯈꯤꯇꯪ ꯍꯥꯟꯅ ꯆꯪꯉꯣ꯫ ꯍꯦꯄꯤ ꯕꯥꯔꯗꯦ ꯍꯥꯏꯌꯨꯅꯦ꯫ ꯍꯥꯎꯇ꯭ꯔꯣ ꯀꯦꯛꯇꯤ? ꯑꯩ ꯆꯥꯔꯦ ꯀꯩꯅꯣ꯫ ꯆꯥꯔꯣ, ꯆꯥꯔꯣ꯫ ꯂꯤꯛꯂꯥꯒꯤꯗꯤꯅꯦ꯫ ꯂꯤꯛꯂꯥꯒꯤꯅꯦ꯫ ꯐ꯭ꯔꯦꯁ ꯑꯗꯨꯝ ꯑꯣꯏꯕꯅꯦ꯫ ꯍꯧꯖꯤꯛꯇꯤ ꯈꯔ ꯍꯥꯎꯒꯠꯂꯛꯑꯕꯅꯦ ꯃꯣꯏ꯫ ꯍꯥꯎꯔꯝꯅꯦ ꯍꯧꯖꯤꯛ ꯌꯥꯝꯅ꯫ ꯂꯤꯛꯂꯥꯒꯤꯗꯤꯅꯦ꯫ ꯃꯁꯛꯁꯨ ꯐꯖꯕꯅꯦ꯫ ꯑꯩ ꯃꯐꯝ ꯑꯅꯤꯃꯨꯛꯅꯦ ꯆꯪꯉꯒ ꯂꯧꯔꯤꯁꯦ ꯑꯩꯅ꯫ ꯁꯤ ꯀꯦꯛꯇꯣ ꯐꯖꯔꯝꯗꯕꯒꯤ꯫